ꯍꯩꯀ꯭ꯔꯨꯖꯝ ꯑꯣꯡꯕꯤ ꯃꯥꯂꯦꯝ ꯇꯣꯝꯕꯤ ꯂꯩꯃ, ꯑꯩ ꯋꯥꯈꯣꯡ ꯑꯋꯥꯡ ꯂꯩꯀꯥꯏꯗꯒꯤꯅꯤ꯫ ꯑꯗꯨꯒ ꯑꯩ ꯎꯌꯨꯝꯄꯣꯛ GPꯒꯤ ꯑꯣꯏꯅ ꯑꯩꯈꯣꯏ ꯏꯀꯜ ꯍꯥꯏꯔꯤꯕ ꯏꯃꯥ ꯂꯨꯞꯇꯨꯒꯤ ꯑꯩꯈꯣꯏ ꯀꯟꯚꯦꯅꯔ ꯑꯣꯏꯅ ꯂꯩꯖꯕꯅꯤ꯫ ꯑꯗꯨꯒ ꯉꯁꯤ ꯑꯩꯈꯣꯏꯅ ꯇꯧꯖꯔꯤꯕ ꯄ꯭ꯔꯣꯇꯦꯁ ꯑꯁꯤ ꯇꯁꯦꯡꯅ ꯍꯥꯏꯔꯕꯗ ꯑꯩꯈꯣꯏꯒꯤ ꯅꯣꯡꯖꯨꯝꯒꯤ ꯆꯤꯡꯊꯛꯇ ꯂꯩꯔꯤꯕ ꯑꯩꯈꯣꯏꯒꯤ MPSC ꯑꯩꯈꯣꯏ ꯃꯃꯥꯡꯗ ꯖꯨꯟꯒꯤ ꯗꯦꯠ 18 ꯑꯗꯥꯏꯗ ꯑꯩꯈꯣꯏꯅ ꯄ꯭ꯔꯦꯁ ꯃꯦꯗꯤꯌꯥꯗ ꯐꯣꯡꯗꯣꯛꯈꯤꯕ ꯑꯗꯨꯒꯨꯝꯕ ꯅꯣꯡꯖꯨꯝ ꯑꯃꯗꯤ ꯐꯌꯦꯡꯗ ꯂꯩꯔꯤꯕ MPSC ꯂꯧꯊꯣꯛꯀꯅꯤ ꯍꯥꯏꯕ ꯑꯗꯨꯒꯨꯝꯕ ꯀꯩꯅꯣ ꯑꯃ ꯑꯩꯈꯣꯏ ꯊꯦꯡꯅꯖꯕꯗꯒꯤ ꯉꯁꯤ ꯑꯩꯈꯣꯏꯅ ꯃꯤꯌꯥꯝꯁꯦ ꯍꯧꯅꯔꯨꯕ ꯅꯥꯏꯗꯅ ꯑꯩꯈꯣꯏ ꯊꯣꯛꯂꯛꯂꯒ ꯑꯩꯈꯣꯏ ꯃꯥꯏꯀꯩꯁꯤꯒꯤ ꯑꯣꯏꯅ ꯑꯩꯈꯣꯏ ꯍꯥꯏꯔꯤꯕ ꯃꯐꯝꯁꯤꯗꯒꯤ MPSC ꯆꯠꯈꯤꯕ ꯁꯨꯡꯌꯥ ꯌꯥꯔꯣꯏ ꯍꯥꯏꯕ ꯋꯥꯐꯝꯗꯨꯅꯤ ꯑꯩꯈꯣꯏꯅ ꯉꯁꯤ ꯇꯧꯖꯔꯤꯕ ꯄ꯭ꯔꯦꯁꯁꯦ, ꯀꯩꯅꯣꯁꯤ꯫ ꯑꯗꯨꯅ ꯑꯩꯈꯣꯏꯅ ꯉꯁꯤ ꯑꯩꯈꯣꯏꯁꯤ ꯑꯩꯈꯣꯏꯒꯤ ꯃꯃꯥꯡꯒꯤ ꯑꯩꯈꯣꯏ ꯑꯦꯄ꯭ꯔꯤꯜꯒꯤ ꯇꯥꯡ 14ꯗꯁꯨ ꯑꯁꯨꯝꯅ ꯃꯈꯣꯏꯅ ꯆꯠꯀꯅꯤ, ꯍꯣꯡꯒꯅꯤ ꯍꯥꯏꯗꯅ ꯃꯈꯣꯏꯅ ꯃꯊꯛꯇꯒꯤ ꯏꯈꯪ ꯈꯪꯍꯧꯗꯅ ꯑꯩꯈꯣꯏ ꯑꯣꯔꯗꯔ ꯑꯃꯒꯤ ꯃꯈꯥꯗ ꯊꯣꯛꯂꯛꯄꯅꯤ ꯍꯥꯏꯗꯅ ꯃꯈꯣꯏꯅ ꯍꯥꯏꯕꯤꯕꯒꯤ ꯃꯇꯨꯡ ꯏꯟꯅ ꯑꯗꯨꯗꯁꯨ ꯑꯩꯈꯣꯏ CM ꯑꯃꯗꯤ ꯍꯣꯝ ꯃꯤꯅꯤꯁꯇꯔ ꯎꯅꯗꯅ ꯑꯩꯈꯣꯏꯒꯤ ꯃꯈꯣꯏꯒꯤ ꯌꯥꯝꯅ ꯊꯥꯖꯕ ꯍꯥꯏꯔꯤꯕ ꯃꯐꯝ ꯑꯁꯤꯗ ꯑꯩꯈꯣꯏꯒꯤ ꯌꯥꯝꯅ ꯆꯥꯎꯕ ꯑꯗꯨꯒꯨꯝꯕ ꯃꯥꯏꯀꯩꯁꯤꯒꯤ, ꯑꯋꯥꯡ ꯃꯥꯏꯀꯩꯁꯤꯒꯤ ꯑꯣꯏꯕ ꯂꯥꯟꯐꯝ, ꯑꯆꯧꯕ ꯂꯥꯟꯐꯝ ꯑꯣꯏꯈꯤꯕ ꯃꯔꯝꯅ ꯑꯩꯈꯣꯏ ꯍꯥꯏꯔꯤꯕ ꯃꯐꯝꯁꯤꯗ ꯃꯈꯣꯏ ꯂꯩꯇꯕ ꯇꯥꯔꯒꯗꯤ ꯑꯩꯈꯣꯏ ꯃꯐꯝꯁꯤꯗ ꯂꯩꯕ ꯐꯤ ꯌꯣꯝꯃꯒꯅ ꯍꯦꯛ ꯉꯁꯤ ꯃꯈꯣꯏꯅ ꯆꯠꯈ꯭ꯔꯦ, ꯑꯩꯈꯣꯏ ꯅꯣꯡꯉꯥꯟꯕꯒ ꯑꯩꯈꯣꯏ ꯃꯐꯝꯁꯦ ꯊꯥꯗꯣꯛꯑꯒ ꯐꯤ ꯌꯣꯝꯃꯒ ꯆꯠꯄ ꯍꯥꯏꯕꯁꯦ ꯑꯩꯈꯣꯏꯒꯤ ꯂꯦꯡꯗꯕ ꯐꯤꯔꯦꯞꯅꯤ꯫ ꯑꯗꯨꯒ ꯑꯩꯈꯣꯏꯅ ꯍꯥꯏꯔꯤꯕ ꯆꯠꯈꯤꯕ ꯇꯥꯔꯒꯗꯤ ꯑꯩꯈꯣꯏ ꯍꯥꯏꯔꯤꯕ ꯃꯐꯝꯁꯤꯗ ꯃꯈꯣꯏꯅ ꯈꯨꯠꯂꯥꯏ ꯁꯨꯡꯄꯨ ꯄꯨꯕ ꯌꯥꯔꯣꯏ, ꯈꯨꯠꯂꯥꯏꯁꯤꯡꯁꯤ ꯏꯃꯥ ꯏꯕꯦꯟꯗ ꯁꯤꯟꯅꯔꯝꯃꯨ, ꯃꯈꯣꯏꯅ ꯆꯠꯈꯤꯕ ꯆꯠꯇꯕ ꯌꯥꯗꯦ ꯍꯥꯏꯔꯒꯁꯨ, ꯃꯈꯣꯏꯅ ꯐꯛꯇꯅ ꯂꯧꯒꯅꯤ ꯍꯥꯏꯔꯒꯁꯨ, ꯏꯟꯗꯤꯌꯥ ꯒꯣꯔꯃꯦꯟ ꯑꯃꯗꯤ ꯁ꯭ꯇꯦꯠ ꯒꯣꯔꯃꯦꯟꯅ ꯃꯈꯣꯏꯕꯨ ꯁꯤꯗ ꯃꯐꯝꯁꯤꯗ ꯁꯨꯡꯊꯝ ꯊꯝꯃꯣꯏ ꯍꯥꯏꯔꯒꯁꯨ ꯑꯩꯈꯣꯏꯅ ꯏꯃꯥ ꯏꯕꯦꯟꯅ ꯈꯨꯠꯂꯥꯏ ꯁꯤꯟꯅꯕꯤꯔꯝꯃꯨ꯫ ꯑꯗꯨꯒ ꯑꯩꯈꯣꯏꯅ ꯃꯥꯏꯀꯩꯁꯦ ꯑꯩꯈꯣꯏꯅ ꯏꯃꯥ ꯏꯕꯦꯟꯅ ꯉꯥꯛꯀꯅꯤ꯫ ꯑꯩꯈꯣꯏꯁꯨ ꯇ꯭ꯔꯦꯅꯤꯡ ꯂꯩꯔꯦ꯫ ꯑꯩꯈꯣꯏ ꯀꯪꯂꯩꯄꯥꯛꯁꯦ ꯉꯥꯛꯅꯕꯒꯤꯗꯃꯛꯇ ꯑꯩꯈꯣꯏ ꯁꯦꯝ ꯁꯥꯔꯦ ꯍꯥꯏꯕ ꯋꯥꯐꯝꯁꯦ, ꯑꯩꯈꯣꯏ ꯑꯋꯥꯡ ꯂꯝꯁꯦ ꯉꯥꯛꯅꯕꯒꯤꯗꯃꯛꯇ ꯑꯩꯈꯣꯏ ꯁꯦꯝ ꯁꯥꯔꯒ ꯂꯩꯖꯔꯕꯅꯤ꯫ ꯑꯗꯨꯅ ꯉꯁꯤꯃꯛ ꯈꯨꯠꯂꯥꯏ ꯁꯤꯟꯅꯕꯤꯔꯝꯃꯨ, ꯉꯁꯤ ꯆꯠꯇꯕ ꯌꯥꯗꯦ ꯍꯥꯏꯔꯒꯗꯤ꯫ ꯑꯗꯨꯅ ꯑꯩꯈꯣꯏ ꯍꯥꯏꯔꯤꯕ ꯃꯤꯌꯥꯝꯁꯤꯡ ꯑꯁꯤ ꯍꯧꯅꯔꯨꯕꯗ ꯈꯨꯟꯗ꯭ꯔꯥꯛꯄꯝ ꯀꯦꯟꯗ꯭ꯔꯒꯤ ꯃꯤꯌꯥꯝꯅ ꯃꯥꯏꯀꯩꯁꯤꯒꯤ ꯑꯣꯏꯕ ꯑꯩꯈꯣꯏ ꯊꯣꯛꯆꯔꯛꯏꯕꯅꯤ꯫ ꯑꯗꯨꯅ ꯉꯁꯤ ꯃꯈꯣꯏ ꯁꯨꯡꯆꯠ ꯆꯠꯄ ꯌꯥꯔꯣꯏ꯫ ꯑꯗꯨꯅ ꯃꯃꯥꯡꯗ ꯑꯦꯄ꯭ꯔꯤꯜꯒꯤ 14ꯗ ꯃꯈꯣꯏꯅ CM ꯃꯁꯥꯃꯛꯅ ꯑꯩꯈꯣꯏꯗ ꯃꯥꯒꯤ ꯄ꯭ꯔꯦꯁ, ꯃꯥꯅ ꯈꯨꯗꯛꯇ ꯑꯩꯈꯣꯏꯅ ꯎꯅꯕ ꯃꯇꯝꯗ ꯃꯤꯌꯥꯝꯗ ꯑꯩꯈꯣꯏꯅ ꯊꯥꯖꯕ, ꯑꯩꯈꯣꯏ ꯀꯩꯒꯨꯝꯕ ꯑꯩꯈꯣꯏꯒꯤ ꯁꯤꯒꯤ ꯃꯐꯝꯁꯤ ꯏꯔꯥꯡ ꯂꯣꯏꯗ꯭ꯔꯤꯐꯥꯎ, ꯃꯅꯤꯄꯨꯔꯒꯤ ꯏꯔꯥꯡ ꯅꯦꯝꯊꯗ꯭ꯔꯤꯐꯥꯎ, ꯃꯥꯒꯤ ꯃꯥꯒꯤ ꯃꯐꯝꯗ ꯍꯟꯖꯟꯗ꯭ꯔꯤꯐꯥꯎ ꯍꯥꯏꯔꯤꯕ ꯃꯐꯝꯁꯤ ꯊꯥꯗꯣꯛꯍꯜꯂꯔꯣꯏ ꯍꯥꯏꯗꯅ ꯑꯩꯈꯣꯏꯗ ꯊꯥꯖꯕ꯫ ꯃꯇꯝꯗꯨꯗ ꯑꯩꯈꯣꯏꯅ ꯆꯦ ꯑꯏꯕ ꯆꯦꯔꯣꯜ ꯄꯤꯌꯨ ꯍꯥꯏꯖꯈꯤ꯫ ꯑꯗꯨꯕꯨ ꯃꯥꯅ ꯆꯤꯟꯅ ꯍꯥꯏꯕꯅ ꯍꯦꯟꯅ ꯃꯥꯒꯤꯗꯤ ꯑꯗꯨꯒꯨꯝꯕ ꯀꯩꯅꯣꯅꯤ, ꯊꯥꯖꯕꯅꯤ, ꯁꯨꯡꯆꯠ ꯆꯠꯍꯜꯂꯣꯏ ꯍꯥꯏꯗꯅ ꯑꯩꯈꯣꯏꯗ ꯊꯥꯖꯕ ꯄꯤꯔꯛꯈ꯭ꯔꯒ, ꯉꯁꯤ ꯀꯔꯤꯒꯤꯅꯣ ꯃꯍꯥꯛ ꯀꯔꯤ ꯃꯤꯠꯌꯦꯡꯅꯣ ꯁꯤꯅꯦꯕ ꯑꯩꯈꯣꯏꯅ ꯃꯅꯤꯄꯨꯔꯗ, ꯀꯪꯂꯩꯄꯥꯛꯇ ꯁ꯭ꯇꯦꯠ ꯒꯣꯔꯃꯦꯟꯅ ꯌꯦꯡꯕꯤꯔꯤꯕ, ꯏꯟꯗꯤꯌꯥ ꯒꯣꯔꯃꯦꯟꯅ ꯌꯦꯡꯕꯤꯔꯤꯕ, ꯁꯤ ꯑꯩꯈꯣꯏꯅ ꯁꯨꯡꯌꯥ ꯌꯥꯅꯤꯡꯗ꯭ꯔꯦꯕ꯫ ꯑꯗꯨꯅ ꯁꯤꯗ ꯁꯦꯟꯇ꯭ꯔꯦꯜ ꯐꯣꯔꯁ ꯂꯩꯔꯒꯗꯤ ꯑꯩꯈꯣꯏ ꯃꯈꯣꯏꯅ ꯃꯐꯝ ꯃꯐꯝ ꯈꯨꯗꯤꯡꯗ ꯇꯧꯔꯤꯕ, ꯃꯈꯣꯏꯅ ꯃꯤꯌꯥꯝꯕꯨ ꯊꯥꯖꯕ ꯃꯥꯡꯍꯜꯂꯤꯕ ꯁꯨꯃꯥꯏꯅ ꯑꯩꯈꯣꯏ ꯁꯤꯒꯗꯁꯨ ꯑꯩꯈꯣꯏ ꯆꯤꯡꯌꯨꯡ ꯆꯤꯡꯖꯥꯟꯗ ꯂꯩꯔꯤꯕ ꯑꯩꯈꯣꯏ ꯂꯧꯁꯤꯡꯁꯦ ꯑꯃꯠꯇ ꯎꯕ ꯉꯝꯃꯔꯣꯏ꯫ ꯑꯩꯈꯣꯏ ꯍꯧꯖꯤꯛ ꯋꯥꯔꯤꯕ ꯁꯤꯟꯃꯤ ꯃꯌꯥꯝꯅ ꯉꯁꯤ ꯁꯨꯐꯝ ꯅꯣꯝꯐꯝ ꯈꯪꯗꯅ ꯂꯩꯔꯤꯕ ꯃꯐꯝꯁꯤꯗ ꯑꯃꯨꯛꯀ ꯍꯦꯟꯅ ꯃꯈꯣꯏꯅ ꯃꯊꯛꯇ ꯍꯦꯛ ꯂꯩꯈꯤꯕꯗ ꯑꯩꯈꯣꯏꯁꯦ ꯁꯨꯕ ꯉꯝꯃꯔꯣꯏ꯫ ꯑꯗꯨꯅ ꯁꯤ ꯄ꯭ꯔꯖꯥ ꯃꯤꯌꯥꯝꯅ ꯀꯌꯥꯃꯨꯛ ꯌꯥꯝꯅ ꯑꯩꯈꯣꯏ ꯃꯤꯌꯥꯝꯁꯦ ꯊꯥꯛꯄ ꯉꯝꯗꯣꯏ?